ꯑꯍꯥꯟꯕꯃꯛꯇꯗ ꯑꯩꯒꯤ ꯚꯤꯗꯤꯑꯣꯗ ꯆꯪꯕꯤꯔꯛꯏꯕ ꯈ꯭ꯋꯥꯏ ꯄꯨꯝꯅꯃꯛꯄꯨ ꯏꯀꯣꯛꯅꯅ ꯈꯣꯏꯔꯝꯖꯔꯤ꯫ ꯉꯁꯤꯗꯤ ꯂꯐꯨ ꯏꯔꯣꯟꯕ ꯆꯥꯔꯒꯦ ꯃꯌꯥꯝ꯫ ꯂꯐꯨ ꯏꯔꯣꯟꯕꯅꯦ, ꯑꯗꯨꯒ ꯁꯤꯅ ꯌꯦꯟ ꯀꯪꯅ ꯉꯧꯕꯅꯦꯕꯀꯣ, ꯁꯤꯅ ꯍꯋꯥꯏ ꯃꯇꯣꯟ ꯈꯔ ꯂꯩꯔꯦ ꯀꯣꯠꯅꯕ, ꯁꯤꯅ ꯍꯪꯒꯥꯝ ꯆꯝꯐꯨꯠꯅꯦꯕꯀꯣ, ꯆꯅꯝ ꯑꯃꯅꯤ ꯑꯃꯁꯨ ꯌꯥꯎꯔꯦ꯫ ꯑꯗꯣ ꯑꯩꯒꯤ ꯅꯧꯅ ꯆꯪꯕꯤꯔꯛꯄ ꯑꯣꯏꯇꯥꯔꯒꯗꯤ ꯁꯕꯁꯀ꯭ꯔꯥꯏꯕ ꯁꯨꯡꯁꯣꯏ ꯁꯣꯏꯗꯅ ꯇꯧꯁꯟꯕꯤꯔꯝꯃꯣ꯫ ꯆꯥꯕ ꯍꯧꯔꯛꯑꯒꯦ ꯃꯌꯥꯝ꯫ ꯍꯥꯎꯗꯣꯏꯖꯥꯠꯅꯤ꯫ ꯀꯃꯦꯟ ꯅꯨꯡꯁꯤ ꯅꯨꯡꯁꯤꯕ ꯄꯤꯔꯛꯄ ꯏꯆꯤꯟ ꯏꯅꯥꯎꯁꯤꯡ ꯍꯥꯏꯅꯤꯡꯉꯥꯏ ꯂꯩꯇꯅ ꯊꯥꯒꯠꯆꯔꯤ꯫ ꯑꯗꯨꯃꯥꯏꯅ ꯑꯗꯨꯝ ꯁꯞꯄꯣꯔꯠ ꯇꯧꯕꯤꯌꯣ꯫ ꯀꯃꯦꯟ ꯄꯥꯔꯒ ꯍꯔꯥꯎꯔꯤꯅꯦꯕ꯫ ꯚꯤꯗꯤꯑꯣ ꯅꯝꯅꯤꯡꯕꯁꯨ ꯐꯥꯎꯋꯦ꯫ ꯆꯥꯔꯛꯑꯒꯦ ꯃꯌꯥꯝ꯫ ꯁꯕꯁꯀ꯭ꯔꯥꯏꯕ ꯇꯧꯗꯕ ꯏꯆꯤꯟ ꯏꯅꯥꯎ ꯌꯥꯎ ꯇꯥꯔꯒꯗꯤ ꯁꯕꯁꯀ꯭ꯔꯥꯏꯕ ꯁꯨꯡꯁꯣꯏ ꯁꯣꯏꯗꯅ ꯇꯧꯁꯟꯕꯤꯔꯝꯃꯣ꯫ ꯂꯐꯨ ꯏꯔꯣꯟꯕ ꯈꯨꯍꯥꯎꯁꯤꯗꯤ ꯎꯃꯣꯔꯣꯛ ꯑꯇꯦꯛꯄ ꯃꯅꯝꯁꯤꯒ ꯅꯩꯔꯦ ꯃꯌꯥꯝ꯫ Wow.
Mây chꯠꯂꯦ
hangam campur. Hả?